ꯂꯩꯁꯤꯜꯂꯛꯇ꯭ꯔꯦꯕ, ꯀꯨꯏꯔꯕꯅꯤꯅ꯫ ꯑꯗꯨꯅ ꯉꯁꯤ ꯁ꯭ꯀꯣꯟ ꯆꯠꯄꯒꯤ ꯚꯤꯗꯤꯑꯣ ꯃꯇꯦꯛ ꯑꯃ ꯌꯦꯡꯍꯜꯂꯛꯑꯒꯦ ꯃꯌꯥꯝ꯫ ꯆꯠꯃꯤꯟꯅꯔꯤꯕ ꯄꯥꯔꯇꯤꯁꯤꯗ ꯂꯩꯔꯦ ꯑꯩꯈꯣꯏ ꯁꯤꯁꯇꯔ, ꯑꯩꯈꯣꯏ ꯕ꯭ꯔꯣ, ꯕ꯭ꯔꯣ ꯀꯥꯏ꯫ ꯑꯗꯣ ꯌꯧꯔꯛꯑꯦ, ꯌꯧ ꯂꯩꯔꯝꯃꯦ꯫ ꯑꯩꯗꯤꯒ ꯂꯝꯕꯤꯗꯩ ꯎꯠꯀꯦꯅ ꯈꯜꯂꯤꯁꯦ꯫ ꯂꯝꯕꯤꯁꯦ ꯌꯥꯝ ꯐꯖꯩꯌꯦꯕ꯫ ꯁꯤꯒꯤ ꯃꯣꯏ ꯄꯤꯂꯔ ꯄꯤꯂꯔꯗꯅꯦ, ꯂꯥꯏꯒꯤ ꯀꯩꯅꯣ ꯃꯌꯥꯝ ꯍꯥꯞꯄꯦꯕꯀꯣ, ꯄꯤꯛꯆꯔ ꯃꯌꯥꯝ ꯑꯃ꯫ ꯑꯗꯨꯗꯣ ꯌꯥꯝ ꯐꯖꯩꯌꯦꯕ꯫ ꯑꯗꯨ ꯌꯦꯡꯍꯟꯒꯦ ꯇꯧꯔꯒ ꯌꯧꯕꯨꯗꯤ ꯌꯧꯔꯦ꯫ ꯃꯈꯥ ꯎꯠꯂꯛꯑꯒꯦ꯫ ꯑꯗꯨ ꯁꯤꯒꯤ ꯃꯣꯏꯒꯤ ꯁꯤꯒꯤ ꯄꯤꯂꯔ ꯄꯤꯂꯔꯗ ꯂꯩ, ꯑꯁꯣꯝ ꯅꯥꯀꯟ ꯄꯤꯂꯔꯗꯁꯨ ꯂꯩ, ꯁꯤꯗꯁꯨ ꯂꯩ꯫ ꯀ꯭ꯔꯤꯁꯅ, ꯔꯥꯙꯥ ꯀꯩꯀꯥ ꯃꯌꯥꯝꯗꯣ ꯑꯗꯨꯗꯨꯅꯦ ꯁꯤꯗ ꯂꯩꯔꯤꯈꯩꯁꯦ꯫ ꯃꯤ ꯌꯥꯝ ꯂꯥꯛꯄ ꯃꯥꯜꯂꯦ, ꯑꯗꯨꯝ ꯃꯤ ꯌꯥꯝ ꯆꯤꯜꯂꯦ ꯉꯁꯤꯗꯤ꯫ ꯑꯗꯨꯒ ꯁ꯭ꯀꯣꯟ ꯁꯤꯗ ꯂꯩꯔꯦꯗꯣ ꯁꯤꯗ꯫ ꯅꯣꯏꯗꯥꯗ ꯅꯠꯇ꯭ꯔ ꯁꯤꯁꯦ, ꯁꯤꯒꯤ ꯑꯣꯏ ꯁꯥꯏꯠꯁꯦ? ꯅꯣꯏꯗꯥꯔꯣꯝꯗ ꯂꯩꯕ ꯁ꯭ꯀꯣꯟ ꯇꯦꯝꯄꯜꯗꯣ ꯑꯗꯨ ꯑꯣꯏꯗꯣꯏꯅꯦꯕ꯫ ꯂꯝꯕꯤ ꯌꯥꯝ ꯆꯤꯜꯂꯦ, ꯃꯤ ꯌꯥꯝ ꯂꯥꯛꯄ ꯃꯥꯜꯂꯦ ꯉꯁꯤꯁꯦ꯫ ꯂꯩꯔꯦ꯫ ꯁꯤꯗ ꯌꯧꯔꯦꯕꯀꯣ꯫ ꯑꯁ, ꯀꯩꯅꯣꯁꯦ ꯑꯒꯨꯝꯕ ꯁꯤ ꯂꯩꯔꯦ꯫ ꯑꯗꯨ ꯀꯩꯅꯣꯅ, ꯁ꯭ꯀꯣꯟꯅ ꯀꯩꯅꯣ ꯑꯃ ꯑꯩꯈꯣꯏ ꯊꯥꯏꯅ, ꯀꯩꯅꯣ, ꯀ꯭ꯔꯤꯁꯅ ꯖꯔꯃꯒ ꯊꯥꯏꯅ ꯆꯠꯄꯗ ꯁꯤꯁꯦ, ꯄꯣꯠꯐꯝ ꯃꯆꯥ ꯃꯆꯥ ꯃꯌꯥꯝ ꯐꯝꯕꯗꯣ ꯑꯗꯨꯝ ꯃꯥꯟꯗ꯭ꯔ ꯌꯦꯡꯉꯨꯅꯦ꯫ ꯃꯣꯏ ꯁ꯭ꯋꯥꯏꯗꯒ ꯄꯣꯠꯐꯝ ꯃꯆꯥ ꯃꯆꯥ ꯐꯝꯃꯤꯁꯦ꯫ ꯁꯤ ꯂꯩꯔꯦꯀꯣ, ꯑꯁꯤꯗ ꯒꯦꯠ ꯆꯪꯗꯣꯏꯅꯤ꯫ ꯃꯤ ꯌꯥꯝ ꯆꯤꯜꯂꯦ꯫ ꯑꯁ, ꯁꯣꯔ ꯐꯨꯜꯂꯒ ꯆꯪꯗꯣꯏꯖꯥꯠꯂ ꯉꯁꯤꯁꯨ? ꯒꯥꯔꯤ ꯃꯌꯥꯝꯁꯦ ꯌꯦꯡꯉꯣꯃꯤ꯫ ꯒꯥꯔꯤ ꯈꯥꯝꯐꯝ ꯂꯩꯇ꯭ꯔꯦ꯫ ꯄꯥꯔꯀꯤꯡ ꯅꯨꯡ ꯀꯗꯥꯏꯗ ꯇꯧꯗꯣꯏꯕ? ꯁꯤ ꯃꯃꯥꯡꯁꯨ ꯂꯣꯏꯅꯃꯛ ꯀꯩꯅꯣ ꯇꯧꯈ꯭ꯔꯦ, ꯂꯣꯏꯅ ꯂꯩꯈ꯭ꯔꯦ꯫ ꯌꯧꯔꯦ, ꯑꯩꯈꯣꯏ ꯆꯪꯗꯣꯔꯦ꯫ ꯑꯩꯈꯣꯏ ꯑꯍꯨꯝꯁꯤ ꯂꯩꯔꯦ꯫ ꯏꯁ, ꯄꯣꯁꯁꯦ ꯑꯩꯈꯣꯏ ꯁꯤꯁꯇꯔ꯫ ꯑꯩꯁꯤꯅ ꯃꯤ ꯃꯃꯥꯡꯁꯤꯗ ꯏꯀꯥꯏꯕꯁꯦ ꯈꯪꯗꯈꯩ ꯚꯤꯗꯤꯑꯣꯁꯦ ꯅꯝꯃꯕꯅꯤ꯫ ꯑꯣꯀꯦ꯫ ꯉꯁꯤꯗꯤ ꯏꯕꯨꯗꯤ ꯏꯀꯥꯏꯖꯩꯌꯦꯕꯀꯣ꯫ ꯏꯕꯨꯗꯤ ꯏꯀꯥꯏꯖꯩꯌꯦꯕ, ꯑꯗꯣ ꯏꯀꯥꯏꯕꯁꯦ ꯈꯔ ꯊꯥꯗꯣꯛꯑꯒ ꯑꯩ ꯚꯤꯗꯤꯑꯣ ꯅꯝꯃꯛꯑꯕꯅꯤ ꯉꯁꯤꯗꯤ꯫ ꯃꯤꯕꯨꯗꯤ ꯌꯥꯝ ꯂꯩ꯫ ꯑꯗꯨ ꯑꯣꯏꯔꯁꯨ ꯃꯌꯥꯡ ꯃꯆꯥ ꯃꯌꯥꯝꯁꯦ ꯇꯜꯂꯤꯅꯦ꯫ ꯃꯣꯏ ꯃꯨꯟ ꯃꯨꯟ ꯌꯦꯡꯉꯦ꯫ ꯑꯗꯣ ꯆꯠꯂꯤ ꯈꯣꯡꯅ ꯑꯩꯈꯣꯏ ꯒꯥꯔꯤ ꯄꯥꯔꯀꯤꯡ ꯇꯧꯔꯝꯃꯒ꯫ अरे! बताया क्या हूँ? तो क्या हुआ? ꯑꯩꯈꯣꯏꯒꯤ ꯃꯩꯇꯩ ꯗ꯭ꯔꯦꯁ ꯁꯦꯠꯄꯒ ꯃꯌꯥꯝ ꯂꯩꯔꯝꯃꯦꯍꯦ꯫ ꯚꯤꯗꯤꯑꯣ ꯅꯝꯕ ꯌꯥꯗꯕꯖꯥꯠꯂꯣ? पहले सलाद खाना होता है। नहीं। तो अर्जुन को दिया गया आज्ञोपदेश भौतिक कार्यों में व्यस्त रहने वाले समस्त व्यक्तियों के लिए बड़ा महत्वपूर्ण है। जो मटेरियल वर्ल्ड में ꯃꯣꯏꯁꯤꯗ ꯂꯥꯏꯒꯤ ꯀꯩꯅꯣ ꯃꯌꯥꯝ ꯊꯝꯃꯦ, ꯌꯦꯛꯑꯒ ꯂꯥꯠꯂꯒ ꯍꯥꯏꯇꯥꯔꯦ, ꯂꯥꯏꯒꯤ ꯃꯨꯔꯇꯤꯒꯨꯝꯕ ꯃꯌꯥꯝ꯫ ꯁꯤꯗꯁꯨ ꯃꯌꯥꯝ ꯂꯩꯔꯦ, ꯀ꯭ꯔꯤꯁꯅꯒ ꯌꯥꯝ ꯂꯩꯔꯦꯅꯦ꯫ दो चीज है। ꯂꯥꯏꯒꯤ ꯃꯟꯇ꯭ꯔ ꯇꯥꯔꯤ, ꯉꯥꯡꯅꯕ ꯇꯥꯔꯤ꯫ टेंशन होता है तो भी पीते हैं, खुशी में भी पीते हैं, है कि नहीं? ꯑꯗꯨꯃꯥꯏꯅ, ꯑꯗꯨꯃꯥꯏꯅ꯫ ꯁꯤꯁꯦ ꯃꯣꯏꯒꯤ ꯀꯩꯅꯣ ꯃꯅꯨꯡꯗ ꯌꯣꯟꯕ ꯄꯣꯠ ꯆꯩ ꯃꯌꯥꯝꯗꯨꯅꯤꯀꯣ ꯁꯤꯁꯦ꯫ ꯁꯤꯅ ꯀꯔꯤꯅꯣ? ꯂꯝꯕꯣꯏꯔꯀꯥꯟꯗ ꯆꯠꯅꯕ꯭ꯔꯣ? ꯂꯝꯕꯣꯏꯕ ꯆꯠꯄꯗ ꯁꯦꯠꯅꯕ꯭ꯔꯣ? ꯑꯣ, ꯁꯤꯒꯁꯦ ꯀꯩꯅꯣꯗꯨꯅꯤ, ꯑꯃ ꯃꯣꯏꯅ ꯀꯩꯅꯣ ꯇꯧꯕꯗꯣ꯫ ꯍꯣꯏ, ꯍꯣꯏ, ꯂꯝꯕꯣꯏꯔꯀꯥꯟꯗ ꯇꯧꯕꯗꯣ꯫ ꯁꯤ ꯄꯥꯏꯔꯒ꯫ ꯏꯆꯥꯁꯥ, ꯏꯄꯥ, ꯏꯄꯥ ꯂꯝꯂꯣꯏꯔꯒꯦ ꯇꯧꯕꯗꯣ, ꯑꯗꯨ ꯄꯥꯏꯔꯒ ꯑꯩ ꯈꯪꯉꯦ, ꯅꯤꯡꯁꯤꯡꯉꯦ꯫ ꯏꯁ, ꯃꯣꯏꯒꯤ ꯗ꯭ꯔꯦꯁ ꯃꯌꯥꯝꯁꯦ ꯌꯦꯡꯉꯣ, ꯑꯔꯥꯡ ꯇꯨꯔꯥꯡꯕ ꯃꯌꯥꯝ꯫ ꯇꯨ ꯀꯩꯅꯣ, ꯁꯦꯟ ꯁ꯭ꯇꯤꯛ, ꯃꯅꯝ ꯅꯨꯡꯁꯤꯕ ꯌꯣꯜꯂꯦ꯫ ꯀꯌꯥ ꯄꯤꯒꯦ? ꯀꯌꯥ ꯄꯤꯖꯥꯠꯅꯣ? ꯉꯥꯏꯈꯣ, ꯁꯤ ꯑꯃ ꯂꯩꯔꯛꯀꯦ꯫ ꯃꯊꯛꯇꯁꯨ ꯌꯥꯝ ꯌꯣꯜꯂꯦ ꯇꯣ, ꯑꯒꯔꯕꯇꯤ ꯊꯥꯕ ꯃꯌꯥꯝ꯫ ꯃꯈꯟ ꯃꯈꯟ ꯌꯥꯎꯔꯦ꯫ ꯑꯗꯣ ꯑꯥꯗꯒꯤ ꯄ꯭ꯂꯥꯁꯇꯤꯛꯇ ꯍꯥꯞꯄꯁꯦ ꯑꯁꯤꯁꯨ ꯃꯅꯝ ꯅꯨꯡꯁꯤꯕꯅꯦ꯫ ꯖꯄꯥꯅꯤꯁꯀꯤ ꯃꯅꯝ ꯅꯝꯃꯦ꯫ ꯁꯤꯅ ꯖꯀꯥꯏ꯫ ꯁꯣꯔꯤ, ꯒꯥꯏꯁ꯫ 90 ꯄꯤ꯫ ꯖꯄꯥꯅꯤꯁꯀꯤ ꯍꯥꯏꯔꯣ ꯑꯗꯨꯅ? ꯑꯣ꯫ ꯁꯤꯗꯁꯨ ꯂꯩꯌꯦ, ꯁꯤꯗꯁꯨ ꯌꯦꯡꯉꯨ ꯂꯥꯎ꯫ ꯆꯤꯆꯦ, ꯁꯤꯒꯤ ꯁ꯭ꯇꯤꯛꯁꯤꯅ ꯍꯦꯟꯅ ꯐꯅꯤ꯫ ꯑꯃ ꯂꯧꯔꯁꯤ꯫ ꯑꯦꯝꯕꯔꯋꯨꯗꯁꯦ꯫ ꯇꯨ, ꯁꯤ ꯑꯦꯝꯕꯔꯋꯨꯗꯁꯦ ꯃꯅꯝ ꯅꯨꯡꯁꯤꯕꯅꯦ꯫ ꯁꯤꯅ 150 ꯄꯤꯌꯦ꯫ ꯍꯣꯏ, ꯌꯥꯝ ꯁꯤꯒꯨꯝꯕ ꯑꯃ ꯂꯧꯔꯁꯤ ꯀꯩꯅꯣ꯫ ꯑꯣ꯫ ꯆꯥꯔꯀꯣꯜꯁꯦ꯫ ꯆꯥꯔꯀꯣꯜꯗꯨꯅ ꯀꯃꯥꯏꯅ ꯇꯧꯒꯦ? ꯀꯥꯡꯁꯨ ꯄꯥꯏꯔꯔꯣꯏ ꯁꯤ ꯑꯣꯏꯔꯗꯤ꯫ ꯑꯣ, ꯐ꯭ꯔꯤ ꯏꯟꯁꯦꯟꯁ ꯍꯥꯏꯁꯤꯗꯤ ꯃꯅꯝ ꯅꯝꯗꯕꯤꯔꯣ? ꯑꯗꯣ ꯉꯁꯥꯏ ꯄꯥꯏꯔꯝꯕꯗꯣ꯫ ꯃꯅꯝ ꯌꯥꯎꯕꯅ ꯐꯠꯇ꯭ꯔꯣ? ꯁꯤꯅ ꯀꯂꯔ ꯀꯂꯔꯅꯤ꯫ ꯃꯌꯥꯝ ꯁꯤꯁꯤꯅ ꯂꯥꯏ ꯀꯣꯟ ꯃꯌꯥꯝꯅꯦ ꯌꯦꯡꯉꯨ꯫ ꯑꯁ, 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 ꯑꯁ꯫ ꯇꯧꯍꯩ ꯈꯪꯗꯦ, ꯇꯧꯍꯩ ꯈꯪꯗꯦ꯫ ꯃꯤꯁꯨ ꯈꯤꯡꯅꯩꯁꯤꯗꯤ ꯀꯩꯅꯣ? ꯑꯦ, ꯁꯤꯗꯤ ꯌꯥꯝ ꯀ꯭ꯌꯨꯠ ꯑꯣꯏꯗ꯭ꯔꯣ? ꯅꯨꯡꯁꯤ ꯌꯥꯝꯅ꯫ ꯄ꯭ꯂꯦꯠ ꯃꯆꯥꯁꯦ꯫ ꯂꯧꯅꯤꯡꯉꯤꯔꯣ ꯅꯪ ꯁꯤ ꯈꯤꯡꯅꯕꯤꯁꯦ? ꯑꯗꯨꯒ ꯌꯦꯡꯉꯣ, ꯁꯤꯒꯤ ꯒ꯭ꯂꯥꯁ ꯃꯆꯥꯁꯤꯒ꯫ This is very cute. ꯀꯩꯅꯣ ꯑꯩꯒꯤ ꯚꯤꯗꯤꯑꯣ? ꯑꯩꯈꯣꯏ ꯆꯦꯆꯦ ꯅꯪꯅ ꯂꯥꯏ ꯊꯥꯗꯕ ꯃꯤꯗꯣ꯫ ꯁꯤꯅ ꯀꯔꯤꯅꯣ? ꯕ꯭ꯂꯔ ꯆꯠꯂꯦ꯫ ꯁꯥꯃꯨ ꯌꯥꯝ ꯂꯩ꯫ ꯃꯤ ꯈꯨꯆꯤꯟꯁꯤꯒ꯫ ꯍꯥ? ꯃꯌꯥꯏꯗ ꯃꯩ Oh, I know, I know, I know this. ꯁꯤꯅ ꯀꯗꯥꯏ ꯍꯥꯞꯇꯣꯏꯅꯣ? Crystal brush. ꯁꯨꯃꯥꯏꯅ ꯊꯝꯗꯣꯏꯔꯣ? ꯁꯨꯃꯥꯏꯅ ꯍꯥꯞꯄꯒ꯫ ꯑꯣ, ꯑꯠꯆꯥ, ꯑꯠꯆꯥ꯫ ꯃꯩ ꯍꯥꯞꯇꯣꯏꯅꯦ ꯁꯤꯗꯅ ꯃꯌꯥꯝ꯫ ꯂꯥꯏꯒꯤ ꯌꯦꯛꯄ ꯕꯦꯒ ꯀꯌꯥꯝ ꯂꯩ? ꯁꯤꯅ ꯀꯔꯤꯅꯣ? ꯁꯤꯅ ꯃꯣꯏ ꯃꯌꯥꯡꯒꯤ ꯁꯤꯅꯕꯗꯨꯔꯣ? ꯍꯥꯠꯂꯝꯃꯒꯦ ꯅꯪꯁꯨ꯫ ꯀꯔꯤꯅꯣ? ꯍꯥꯠꯀꯦ ꯍꯥꯏꯖꯔꯛꯀꯅꯤ ꯚꯥꯏ꯫ ꯀꯅꯥꯅ ꯈꯪꯅꯤ? ꯃꯌꯥꯡꯒꯤ ꯂꯝꯅꯤꯅ ꯃꯌꯥꯡꯅ ꯂꯣꯏ ꯁꯤꯟꯅꯩꯗꯅ꯫ ꯀꯩꯅꯣ ꯖꯤꯔꯥꯒ ꯌꯣꯜꯂꯤꯁꯤꯅ? ꯁꯤꯅ ꯆꯥꯛꯁꯪꯒꯤ ꯁ꯭ꯄꯥꯏꯁꯦꯁꯀꯤ ꯀꯥꯡꯕꯨꯗꯒ ꯌꯣꯜ ꯂꯩꯔꯝꯃꯦ ꯃꯣꯏꯁꯤꯗꯤ꯫ ꯃꯣꯏꯁꯤꯗꯤ ꯕꯦꯔꯥꯅꯤ, ꯃꯣꯏꯁꯤꯗꯤ ꯂꯥꯏꯒꯤ ꯃꯐꯝꯗꯕꯨ ꯖꯤꯔꯥ ꯌꯣꯜ ꯂꯩꯔꯝꯃꯦ꯫ ꯑꯁ, ꯄꯥꯁꯇꯥꯒ ꯌꯥꯝ ꯌꯣꯜ ꯂꯩꯔꯝꯃꯦ ꯁ꯭ꯋꯥꯏꯗ꯫ ꯃꯥ, ꯀꯩꯅꯣ ꯏꯁꯤꯡꯁꯦ ꯀꯥꯏꯗꯩꯅꯣ? ꯏꯁ, ꯍꯦꯟꯃꯦꯗꯀꯤ ꯀꯨꯀꯤꯁꯅꯤ ꯁꯤꯅ꯫ ꯆꯥꯅ ꯊꯛꯅꯕꯁꯨ ꯌꯣꯟ ꯃꯥꯜꯂꯦ ꯃꯣꯏꯁꯦ꯫ ꯃꯊꯛꯇꯁꯨ ꯂꯩꯔꯦ꯫ ꯋꯥꯏ ꯋꯥꯏꯁꯨ ꯌꯣꯜꯂꯤ ꯃꯣꯏꯁꯤꯗꯤ꯫ ꯑꯁ, ꯋꯥꯏ ꯋꯥꯏꯒ ꯌꯣꯜꯂꯦ꯫ ꯕꯦꯖꯇ꯫ ꯁꯤꯅ ꯃꯣꯏꯅ ꯁꯥꯕ ꯀꯨꯀꯤꯁ ꯃꯌꯥꯝ ꯑꯣꯏꯔ ꯃꯥꯜꯂꯦ꯫ ꯅꯨꯃꯤꯠ ꯀꯌꯥꯅꯤ ꯊꯝꯕ ꯀꯨꯀꯤꯁꯅꯣ ꯒ꯭ꯌꯥꯟ ꯇꯥꯗꯦ꯫ ꯑꯁ, ꯁꯤꯃꯗꯤ ꯀꯣꯛꯐꯥꯏ ꯀꯥꯔꯕ ꯀꯩꯅꯣꯝ ꯇꯧꯔꯦꯗ꯫ ꯁꯤꯅ ꯀꯩꯅꯣ? ꯑꯣ, ꯁꯤꯗꯤ ꯀꯩꯅꯣꯗꯨꯅꯤ, ꯑꯩꯈꯣꯏꯅ ꯆꯥꯕ ꯍꯂꯨꯋꯥ ꯍꯧꯅꯕꯗꯨꯅꯤ꯫ ꯃꯣꯏꯒꯤ ꯂꯥꯏꯒꯤ ꯈꯨꯗꯣꯜ ꯍꯣꯡꯕꯗ ꯂꯥꯏ ꯃꯨꯔꯇꯤ ꯃꯆꯥ꯫ ꯂꯥꯏꯗꯒ ꯍꯥꯞꯅꯕꯗꯨꯅꯤ꯫ ꯃꯪꯒꯟ ꯄꯔꯦꯡ ꯂꯩꯔꯦ ꯇꯣ ꯁꯤꯗ꯫ ꯑꯣ, ꯑꯣ, ꯈꯪꯉꯦ, ꯈꯪꯉꯦ꯫ ꯃꯪꯒꯟ ꯄꯔꯦꯡ ꯍꯥꯏꯁꯦ꯫ ꯑꯩꯈꯣꯏꯒꯤꯗꯅ ꯃꯆꯥꯁꯨ ꯌꯥꯎꯋꯤ꯫ ꯂꯥꯏꯒꯤ ꯈꯣꯡꯒ꯭ꯔꯥꯎ ꯃꯆꯥꯁꯨ ꯌꯣꯜꯂꯦ꯫ ꯌꯥꯎꯔꯤ ꯇꯨ, ꯈꯣꯡꯒ꯭ꯔꯥꯎ ꯃꯆꯥꯒ꯫ ꯑꯌꯥ, ꯇꯨ, ꯈꯣꯡꯒ꯭ꯔꯥꯎ ꯃꯆꯥ ꯌꯣꯜꯂꯦ ꯇꯨ꯫ ꯑꯌꯥ, ꯂꯥꯏꯒꯤ ꯑꯣꯏꯔꯝꯒꯅꯤ ꯁꯤꯅ꯫ ꯂꯥꯏꯁꯨ ꯁꯦꯠꯇꯕꯗꯤ ꯌꯥꯗꯕꯅꯤꯅꯀꯣ꯫ Oh my God! Wow! ꯉꯥꯔꯤ ꯃꯥꯟꯗ꯭ꯔꯥ? ꯁꯦꯛꯃꯥꯏ ꯉꯥꯔꯤ ꯃꯥꯜꯂꯦ꯫ ꯑꯁ, ꯑꯩ ꯇꯥꯟꯊꯣꯔꯛꯇꯅ꯫ ꯁꯤ ꯀꯩꯅꯣ? ꯑꯇꯥ꯫ ꯁꯤꯅ ꯔꯣꯁꯇꯦꯠ ꯁꯨꯖꯤ꯫ ꯁꯤꯁꯤꯅ ꯍꯜꯋꯥ ꯍꯧꯕꯒꯤꯅꯦ꯫ ꯇꯣꯃꯦꯇꯣ ꯀꯦꯆꯞꯁꯨ ꯌꯣꯜꯂꯦ꯫ ꯑꯗꯨ ꯁꯤꯗꯒꯤ ꯑꯗꯨꯝ ꯆꯥꯊꯣꯛꯑꯒ ꯆꯠꯈꯤꯕ ꯌꯥꯔꯅꯤ꯫ ꯄꯤꯀꯜꯁꯤꯁꯨ ꯆꯥꯔꯁꯤ꯫ ꯃꯌꯥꯝ, ꯁꯤꯗꯤ ꯍꯥꯎꯗꯣꯏ ꯃꯥꯟꯗ꯭ꯔꯣ? ꯁ꯭ꯋꯤꯠ ꯂꯦꯃꯟ ꯍꯥꯏ꯫ ꯁꯤꯗꯤ ꯍꯥꯎꯒꯗꯧꯕ ꯃꯥꯜꯂꯦ꯫ ꯃꯌꯥꯝ, ꯑꯩꯈꯣꯏ ꯂꯥꯏ ꯈꯨꯔꯨꯝꯕ ꯂꯣꯏꯔꯒ ꯍꯜꯂꯛꯑꯦ꯫ ꯀꯩꯅꯣ ꯇꯧꯔꯤ, ꯑꯩꯈꯣꯏ ꯍꯧꯖꯤꯛ ꯀꯩꯅꯣꯗ, ꯃꯇꯥꯡ ꯆꯥꯔꯦꯅ ꯆꯠꯂꯨꯕ ꯍꯥꯏꯇꯥꯔꯦ꯫ ꯑꯗꯨꯒꯤꯅꯦ ꯃꯌꯥꯝ, ꯌꯦꯡꯃꯤꯟꯅꯔꯁꯤ ꯃꯈꯥ꯫ ꯑꯩꯈꯣꯏꯗꯣ ꯃꯍꯥꯔꯥꯅꯤ ꯕꯥꯒꯇ ꯍꯧꯖꯤꯛ ꯁꯤꯗ ꯁꯤꯡꯖꯨ ꯕꯣꯔꯥ ꯆꯥꯐꯝ ꯑꯅꯧꯕ ꯑꯃ ꯍꯥꯡꯇꯣꯛꯑꯦꯕꯀꯣ, ꯑꯗꯨꯗ ꯑꯃꯨꯛ ꯆꯥꯕ ꯂꯥꯛꯏꯅꯦ꯫ ꯑꯗꯣ ꯗꯦꯜꯂꯤꯗ ꯂꯩꯕꯤꯕ ꯃꯤꯁꯤꯡ ꯌꯥꯎꯕꯤꯔꯒꯗꯤ ꯁꯤꯒꯤꯁꯦ ꯍꯥꯟꯅ ꯈꯪꯕꯤꯔꯕꯨꯗꯤ ꯍꯣꯏ, ꯍꯥꯎꯋꯤꯗꯅ ꯃꯣꯏꯗꯣ꯫ ꯑꯗꯣ ꯈꯪꯗꯕ ꯌꯥꯎꯔꯒꯗꯤ ꯁꯤꯗ ꯇꯦꯁ ꯇꯧꯕ ꯆꯠꯄꯤꯌꯣ, ꯌꯥꯝ ꯍꯥꯎꯕꯅꯦ ꯃꯣꯏꯒꯤꯗꯣ꯫ ꯑꯩꯈꯣꯏ ꯆꯠꯂꯤ ꯂꯝꯕꯤꯗ, ꯒꯥꯔꯤꯗꯣ ꯁꯨꯝ ꯃꯅꯤꯡꯗ ꯈꯥꯝꯃꯝꯃꯕ, ꯑꯗꯨꯒ ꯁꯣꯝ ꯅꯥꯀꯟꯗ ꯂꯥꯛꯏꯅꯦ꯫ ꯁꯤꯗ ꯂꯩꯔꯦ ꯃꯌꯥꯝ, ꯌꯧꯔꯦ ꯑꯗꯣ꯫ ꯁꯤꯗ ꯃꯅꯤꯄꯨꯔ ꯁꯤꯡꯖꯨ ꯕꯣꯔꯥ ꯊꯥꯏꯁꯦ ꯁꯤꯗ ꯑꯣꯏꯗꯣꯏꯕ꯫ ꯑꯩꯈꯣꯏ ꯆꯥꯕ ꯂꯥꯛꯑꯦ ꯍꯧꯖꯤꯛ, ꯆꯥꯕ ꯐꯪꯉꯅꯤ ꯃꯩꯇꯩꯒꯤ ꯃꯌꯥꯝ ꯑꯍꯥꯎꯕ꯫ ꯀꯩꯅꯣꯒ, ꯌꯦꯟꯒ ꯆꯅꯥꯒ ꯉꯧꯕ ꯅꯠꯇ꯭ꯔꯥ? ꯑꯗꯨ ꯂꯩꯔꯦ꯫ ꯑꯗꯨꯒ ꯑꯁ, ꯆꯉꯥꯡꯁꯦ ꯍꯥꯎꯔꯅꯤ ꯌꯦꯡꯉꯣ, ꯆꯝꯄ꯭ꯔꯥꯒ ꯍꯥꯞꯄꯒ꯫ ꯁꯤꯗ ꯃꯌꯥꯝ ꯁꯤꯗ ꯆꯥꯕ ꯂꯥꯛꯄꯤꯌꯨꯀꯣ꯫ ꯁꯤꯗ ꯃꯊꯛꯇ ꯕꯦꯅꯔ ꯊꯦꯠꯂꯦ꯫ ꯑꯩꯈꯣꯏ ꯃꯩꯇꯩ ꯏꯆꯤꯜ ꯏꯅꯥꯎꯁꯤꯡ, ꯗꯦꯜꯂꯤꯗ ꯂꯩꯕꯁꯤꯡ ꯁꯤꯗ ꯆꯥꯕ ꯂꯥꯛꯄꯤꯌꯨꯀꯣ꯫ ꯁꯤꯗ, ꯃꯐꯝꯁꯤꯗ, ꯃꯣꯏꯁꯤ ꯒꯂꯤꯁꯦ ꯁꯤꯗ ꯆꯪꯉꯛꯄꯁꯦ꯫ ꯁꯤꯗꯗꯤ ꯃꯣꯏꯔꯥꯡꯊꯦꯝ ꯀꯝꯃ꯭ꯌꯨꯅꯤꯀꯦꯁꯟ ꯀꯥꯏꯅ ꯂꯩꯔꯝꯃꯦ꯫ ꯑꯂꯨ ꯁꯥꯛ ꯋꯥꯠꯂꯤ ꯑꯩꯈꯣꯏꯁꯦ, ꯑꯂꯨ ꯁꯥꯛ ꯄꯨꯊꯣꯔꯛꯑꯅꯤ, ꯑꯗꯨꯒ ꯆꯥꯔꯅꯤ꯫ ꯑꯂꯨ ꯁꯥꯛꯁꯨ ꯂꯩꯔꯦ ꯑꯗꯨ꯫ ꯁꯤꯅ ꯌꯦꯟꯒ ꯆꯅꯥꯒ ꯉꯧꯕ꯫ ꯍꯥꯎꯔꯅꯤ꯫ ꯑꯗꯣ ꯃꯌꯥꯝ ꯆꯥꯅꯕꯁꯤꯁꯨ ꯌꯥꯝ ꯍꯥꯎꯋꯦꯕꯀꯣ, ꯑꯗꯨꯒꯤ ꯑꯩꯈꯣꯏꯁꯨ ꯃꯌꯥꯝ ꯆꯥꯁꯟꯈ꯭ꯔꯦ꯫ ꯑꯗꯒꯤ ꯑꯗꯨꯝ ꯀꯨꯏꯅ ꯆꯥꯔꯨꯗꯕꯒꯤ ꯑꯗꯨꯝ ꯌꯥꯝꯅ ꯍꯥꯎꯅ ꯆꯥꯕꯗꯣ, ꯄꯦꯟꯅ ꯑꯗꯨꯃꯥꯏꯅ ꯑꯣꯏꯌꯦ꯫ ꯆꯥꯒꯁꯦ ꯑꯅꯤꯔꯛ ꯊꯛꯇꯣꯛꯈ꯭ꯔꯦ ꯑꯩꯗꯤ꯫ ꯑꯗꯣ ꯃꯌꯥꯝ ꯉꯁꯤꯒꯤꯗꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯃꯌꯥꯝꯅ ꯅꯨꯡꯉꯥꯏꯕꯤꯔꯗꯤ ꯂꯥꯏꯛ, ꯁꯕꯁꯀ꯭ꯔꯥꯏꯕ ꯇꯧꯕꯤꯔꯝꯃꯣ ꯑꯩꯒꯤ ꯆꯦꯅꯦꯜꯁꯦ꯫ ꯑꯩ ꯃꯊꯪꯗ ꯚꯤꯗꯤꯑꯣ ꯑꯅꯧꯕ ꯑꯃꯨꯛ ꯊꯥꯒꯠꯆꯔꯛꯀꯦ꯫ ꯕꯥꯏ꯫